ꯉꯁꯤꯒꯤ ꯃꯣꯗꯦꯜꯁꯦ ꯃꯥ ꯑꯣꯏꯗꯣꯏꯅꯤ꯫ ꯌꯦꯡꯉꯣ, ꯍꯧꯖꯤꯛ ꯁꯨꯕꯅꯥꯒꯤ ꯇ꯭ꯔꯥꯟꯁꯐꯣꯔꯃꯦꯁꯟ ꯇꯧꯗꯣꯏꯅꯤ ꯑꯩꯅ꯫ ꯌꯦꯡꯉꯨꯗꯨ꯫ अभी ट्रांसफॉर्मेशन होगा। ꯍꯥꯏ ꯃꯌꯥꯝ, ꯃꯌꯥꯝ ꯍꯧꯖꯤꯛꯀꯣ, ꯑꯩꯒꯤ ꯃꯣꯗꯦꯜꯁꯦ ꯃꯥ ꯉꯁꯤꯒꯤ ꯃꯥ ꯑꯣꯏꯗꯣꯏꯅꯤ꯫ ꯉꯁꯤꯁꯦ ꯃꯌꯥꯝ ꯃꯉꯣꯟꯗ ꯑꯩ ꯂꯨꯍꯣꯡꯕ ꯆꯠꯄ ꯃꯇꯝꯗ ꯀꯔꯝ ꯍꯥꯏꯅ ꯀꯦꯒꯅꯤ ꯑꯗꯣ ꯁꯤꯌꯔ ꯇꯧꯗꯣꯏꯅꯤ꯫ ꯍꯧꯖꯤꯛ ꯑꯩꯅ ꯑꯣꯐꯤꯁ ꯃꯦꯀꯞ ꯇꯧꯈꯤꯕꯅꯦꯕꯀꯣ, ꯑꯩꯒꯤ ꯂꯨꯛꯇꯣ ꯌꯦꯡꯉꯣ ꯃꯌꯥꯝ ꯍꯧꯖꯤꯛ꯫ ꯑꯗꯣ ꯚꯤꯗꯤꯑꯣꯁꯦ ꯁꯨꯝ ꯌꯦꯡꯉ ꯈꯪꯕ ꯉꯝꯒꯅꯤ ꯀꯌꯥ ꯌꯥꯝ ꯂꯣꯡ ꯂꯥꯁꯇꯤꯡ ꯑꯣꯏ ꯑꯣꯏꯗꯦ ꯍꯥꯏꯕꯗꯣ꯫ ꯑꯗꯨꯗꯤ ꯍꯧꯔꯁꯤ ꯃꯦꯀꯞꯁꯦ꯫ ꯃꯌꯥꯝ, ꯉꯁꯤꯒꯤ ꯃꯦꯀꯞꯁꯦ ꯑꯩꯈꯣꯏꯒꯤ ꯃꯃꯥꯏꯁꯦ ꯈꯔ ꯄꯥꯖꯕ, ꯍꯥꯏꯕꯗꯤ ꯃꯌꯥꯝ, ꯃꯌꯥꯡ ꯈꯔ ꯀꯪꯕ ꯀꯣ, ꯃꯃꯥꯏꯁꯦ ꯈꯔ ꯁꯣꯟꯕ, ꯑꯗꯨꯒꯨꯝꯕꯗꯀꯣ ꯌꯥꯝꯅ ꯀꯥꯟꯅꯒꯗꯕ ꯃꯦꯀꯞꯅꯤ ꯃꯌꯥꯝ꯫ ꯑꯗꯨꯗꯤ ꯍꯧꯔꯁꯤ꯫ ꯑꯩ ꯃꯦꯀꯞ ꯍꯧꯗ꯭ꯔꯤꯉꯩ ꯃꯃꯥꯡꯗꯀꯣ ꯃꯣꯏꯆꯔꯥꯏꯖꯔ ꯑꯃ ꯂꯧꯔꯒ ꯐꯖꯅ ꯇꯩꯖꯈ꯭ꯔꯦ꯫ ꯃꯣꯏꯆꯔꯥꯏꯖꯔ ꯇꯩꯕꯁꯦ ꯌꯥꯝꯅ ꯃꯔꯨ ꯑꯣꯏ꯫ ꯑꯗꯨꯅ ꯃꯦꯀꯞ ꯍꯧꯗ꯭ꯔꯤ ꯃꯃꯥꯡꯗ ꯃꯣꯏꯆꯔꯥꯏꯖꯔ ꯑꯃ ꯂꯧꯔꯒ ꯁꯨꯡꯁꯣꯏ ꯁꯣꯏꯗꯅ ꯇꯩꯕꯤꯌꯨ꯫ ꯑꯗꯨꯒꯤ ꯃꯇꯨꯡꯗ ꯑꯩꯅ ꯍꯧꯖꯤꯛ ꯂꯧꯔꯤꯕꯁꯤꯅ ꯄ꯭ꯔꯥꯏꯃꯔꯅꯤ꯫ ꯄ꯭ꯔꯥꯏꯃꯔ ꯑꯃ ꯂꯧꯔ ꯇꯩꯖꯈ꯭ꯔꯦ꯫ ꯑꯩꯅ ꯂꯧꯈꯤꯕꯗꯣ ꯏꯟꯁꯥꯏꯠ ꯀꯣꯁꯃꯦꯇꯤꯛꯀꯤ ꯄ꯭ꯔꯥꯏꯃꯔꯅꯤ, 3-in-1 ꯄ꯭ꯔꯥꯏꯃꯔꯗꯣꯀꯣ꯫ ꯍꯧꯖꯤꯛ ꯑꯩꯅ ꯇꯩꯔꯤꯕꯁꯦ ꯁ꯭ꯇ꯭ꯔꯣꯕ ꯀ꯭ꯔꯤꯝꯅꯤ, ꯁ꯭ꯋꯤꯁ ꯕ꯭ꯌꯨꯇꯤꯒꯤ ꯑꯁꯤꯒꯤ ꯏꯂꯨꯃꯤꯅꯦꯇꯔꯁꯤꯅꯦꯕꯀꯣ꯫ ꯑꯩꯈꯣꯏ ꯏꯂꯨꯃꯤꯅꯦꯇꯔꯁꯦ ꯀꯔꯤꯒꯤ ꯇꯩꯔꯤꯅꯣ ꯍꯥꯏꯕꯗ, ꯑꯁꯤꯒꯤꯁꯤꯅ ꯑꯩꯈꯣꯏꯒꯤ ꯃꯥꯏꯗ ꯁꯥꯏꯅꯤꯡ ꯒ꯭ꯂꯣ ꯑꯃ ꯑꯦꯗ ꯇꯧꯕꯤꯌꯦꯕꯀꯣ꯫ ꯑꯩꯈꯣꯏꯒꯤ ꯃꯥꯏꯁꯦ ꯃꯥꯅ ꯏꯂꯨꯃꯤꯅꯦꯠ ꯇꯧꯕꯤ꯫ ꯑꯗꯨꯒꯤ ꯃꯔꯝꯅ ꯑꯩꯈꯣꯏꯅꯤꯁꯦ ꯋꯥꯔꯤ ꯁꯥꯟꯅ ꯁꯥꯟꯅ ꯅꯣꯛ ꯅꯣꯛꯅ ꯁꯨꯝ ꯀꯦꯕꯅꯤꯀꯣ꯫ ꯑꯗꯨ ꯃꯔꯣꯟ ꯑꯩꯈꯣꯏꯒꯤ ꯃꯈꯣꯟꯁꯦ ꯍꯥꯞꯆꯤꯜꯂꯒꯗꯤ ꯄꯦꯡ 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 ꯇꯧꯔꯒ ꯑꯩꯈꯣꯏꯒꯤ ꯇꯥꯕꯁꯨ ꯅꯨꯡꯉꯥꯏꯔꯣꯏꯗꯅꯀꯣ, ꯑꯗꯨꯒ ꯈꯪꯕꯁꯨ ꯉꯝꯃꯣꯏꯗꯅꯀꯣ ꯀꯩꯀꯩ ꯇꯩꯔꯤꯕ ꯍꯥꯏꯅ꯫ ꯑꯗꯨꯅ ꯑꯩꯅ ꯚꯣꯏꯁ ꯑꯣꯚꯔ ꯇꯧꯕꯅꯤ꯫ ꯑꯗꯨꯒꯤ ꯃꯇꯨꯡꯗꯀꯣ ꯍꯧꯖꯤꯛ ꯑꯩ ꯇꯧꯗꯣꯏꯁꯦ ꯀꯂꯔ ꯀꯔꯦꯛꯇꯔꯅꯤ꯫ ꯃꯔꯝꯗꯤꯀꯣ ꯑꯩꯒꯤ ꯏꯃꯥꯟꯅꯕꯤꯒꯤ ꯃꯥꯏꯁꯤꯒ ꯑꯩꯈꯣꯏꯒꯤ ꯀꯩꯅꯣ ꯂꯩꯌꯦꯕꯀꯣ, ꯗꯥꯔꯛ ꯁꯔꯀꯜ ꯑꯃ, ꯄꯤꯒꯃꯦꯟꯇꯦꯁꯟ ꯈꯔ ꯂꯩꯌꯦꯕꯀꯣ, ꯄꯤꯒꯃꯦꯟꯇꯦꯁꯟ ꯈꯔ ꯂꯩ꯫ ꯑꯗꯣ ꯑꯩꯈꯣꯏꯒꯤ ꯃꯥꯏꯁꯦ ꯃꯤ ꯄꯨꯝꯅꯃꯛꯀꯤ ꯂꯣꯏ ꯄꯔꯐꯦꯛ ꯅꯠꯇꯦꯕꯀꯣ, ꯃꯤ ꯄꯨꯝꯅꯃꯛꯀꯤ ꯃꯥꯏꯗ ꯄꯤꯒꯃꯦꯟꯇꯦꯁꯟꯁꯦ ꯁꯨꯝ ꯂꯩꯗꯣꯏꯅꯤ꯫ ꯑꯗꯨꯅ ꯑꯩꯅ ꯀꯩꯗꯧꯅꯤ ꯍꯧꯖꯤꯛ, ꯑꯩꯈꯣꯏꯒꯤ ꯗꯥꯔꯛ ꯁꯔꯀꯜ ꯂꯩꯕꯅꯤꯅ ꯑꯣꯔꯦꯟꯖ ꯀꯂꯔꯒꯤ ꯀꯔꯦꯛꯇꯔ ꯑꯃ ꯂꯧꯔꯦꯀꯣ꯫ ꯂꯧꯔꯒ ꯇꯩꯔꯅꯤ꯫ ꯑꯣꯔꯦꯟꯖ ꯑꯣꯔꯦꯟꯖ ꯀꯂꯔꯁꯤꯅ ꯑꯩꯈꯣꯏꯒꯤ ꯁꯨꯃꯥꯏꯅ ꯈꯔ ꯀꯩꯅꯣ, ꯗꯥꯔꯛ ꯁꯔꯀꯜ ꯀꯩꯀꯥ ꯂꯩꯕꯁꯤꯡꯗꯣ ꯃꯥꯅ ꯂꯣꯏꯅ ꯀꯦꯟꯁꯦꯜ ꯇꯧꯕꯤꯒꯅꯤ꯫ ꯑꯗꯣ ꯑꯍꯥꯟꯕꯗ ꯑꯣꯔꯦꯟꯖ ꯀꯂꯔ ꯇꯩꯔ ꯃꯇꯨꯡꯗ ꯑꯗꯨꯒꯤ ꯃꯊꯛꯇ ꯗꯛ ꯂꯥꯎꯅ ꯐꯥꯎꯟꯗꯦꯁꯟ ꯇꯩꯕꯤꯔꯣꯏ꯫ ꯃꯔꯝꯗꯤ ꯑꯗꯨꯃꯥꯏꯅ ꯊꯥꯕ ꯇꯥꯔꯒꯗꯤ ꯑꯩꯈꯣꯏꯒꯤ ꯑꯣꯔꯦꯟꯖ ꯀꯂꯔꯗꯨꯒ ꯐꯥꯎꯟꯗꯦꯁꯟꯗꯨꯒ ꯃꯤꯛꯁ ꯑꯣꯏꯅꯈ꯭ꯔꯅꯤ, ꯑꯗꯨꯒ ꯃꯆꯨꯗꯣ ꯑꯣꯜꯂꯛꯀꯅꯤ ꯐꯥꯎꯟꯗꯦꯁꯟꯒꯤ꯫ ꯑꯗꯨꯒꯤ ꯃꯔꯝꯅꯀꯣ ꯍꯧꯖꯤꯛ ꯁ꯭ꯀꯤꯟ ꯇꯣꯟꯁꯤꯒ ꯈꯔ ꯃꯦꯆ ꯑꯣꯏꯕ ꯀꯟꯁꯤꯂꯔ ꯑꯃ ꯂꯧꯔꯒ ꯀꯔꯦꯛꯇꯔ ꯇꯧꯈꯤꯕꯗꯨꯒꯤ ꯃꯊꯛꯇꯨꯒ ꯂꯦꯌꯔ ꯑꯃꯈꯛ ꯇꯩꯕꯤꯔꯝꯒꯅꯤ꯫ ꯑꯗꯨ ꯂꯣꯏꯔ ꯃꯇꯨꯡꯗ ꯍꯧꯖꯤꯛ ꯑꯩ ꯐꯥꯎꯟꯗꯦꯁꯟ ꯑꯃ ꯂꯧꯖꯔꯦ꯫ ꯑꯩꯅ ꯂꯧꯔꯤꯕꯁꯦ ꯃꯦꯕꯂꯤꯟ ꯐꯤꯠ ꯃꯤꯒꯤ ꯐꯥꯎꯟꯗꯦꯁꯟꯅꯤ꯫ ꯑꯗꯨꯒ ꯏꯃꯥꯟꯅꯕꯤꯒꯤ ꯁꯦꯠ ꯅꯝꯕꯔꯅ 230꯫ ꯁꯦꯠ ꯅꯝꯕꯔ ꯍꯥꯏꯕꯒꯤ ꯃꯔꯝꯗꯤꯀꯣ, ꯑꯩꯈꯣꯏꯒꯤ ꯐꯥꯎꯟꯗꯦꯁꯟ ꯂꯧꯕꯁꯦ, ꯂꯩꯕ ꯃꯇꯝꯗ ꯑꯌꯥꯝꯕꯅ ꯃꯌꯥꯝ ꯀꯟꯐ꯭ꯌꯨꯁ ꯑꯣꯏꯗꯅꯀꯣ, ꯑꯩꯈꯣꯏꯒꯤ ꯁ꯭ꯀꯤꯟ ꯀꯂꯔꯒꯤ ꯃꯇꯨꯡ ꯏꯟꯅ ꯂꯧꯗꯣꯏꯅꯤꯅ꯫ ꯑꯗꯨꯅ ꯑꯩꯒꯤ ꯏꯃꯥꯟꯅꯕꯤꯁꯤꯒꯤ ꯁ꯭ꯀꯤꯟꯁꯤ ꯌꯦꯡꯕꯤꯔꯣ, ꯑꯗꯨꯒ ꯁꯤꯒ ꯈꯔ ꯃꯥꯟꯅꯕ ꯑꯣꯏꯔꯒꯗꯤ 230ꯗꯣ ꯌꯨꯁ ꯇꯧꯕ ꯌꯥꯒꯅꯤ꯫ ꯃꯥꯒꯤ ꯁ꯭ꯀꯤꯟ, ꯃꯥꯒꯤ ꯑꯟꯗꯔꯇꯣꯟꯁꯦ ꯅ꯭ꯌꯨꯇ꯭ꯔꯦꯜ ꯑꯟꯗꯔꯇꯣꯟꯅꯤ꯫ ꯑꯗꯨ ꯂꯣꯏꯔ ꯃꯇꯨꯡꯗ ꯑꯩ ꯁ꯭ꯄꯟꯁ ꯑꯃ ꯂꯧꯔꯒꯀꯣ, ꯑꯩ ꯐꯖꯅ ꯇꯧꯅ ꯑꯩ ꯍꯧꯖꯤꯛ ꯐꯥꯎꯟꯗꯦꯁꯟꯗꯣ ꯕ꯭ꯂꯦꯟ ꯇꯧꯔꯅꯤ꯫ ꯉꯁꯤꯒꯤ ꯃꯦꯀꯞꯁꯦ ꯃꯌꯥꯝ, ꯑꯩꯈꯣꯏꯒꯤ ꯃꯥꯏ ꯈꯔ ꯄꯥꯕꯀꯣ, ꯃꯌꯥꯡ ꯈꯔ ꯀꯪꯖꯕꯁꯤꯡꯗ ꯑꯩꯈꯣꯏꯒꯤ ꯃꯥꯏꯀꯁꯦ ꯈꯔ ꯆꯞꯂꯛ ꯇꯧꯕꯒ ꯂꯩꯇ꯭ꯔꯅꯦ ꯃꯌꯥꯝ, ꯑꯗꯨꯁꯤꯡꯗꯨꯒ ꯌꯥꯝ ꯀꯥꯟꯅꯒꯗꯕ ꯚꯤꯗꯤꯑꯣꯅꯤ ꯃꯌꯥꯝ꯫ ꯑꯩ ꯁꯨꯝ ꯍꯥꯏꯔꯛꯀꯦ ꯃꯦꯀꯞ ꯇꯧ ꯇꯧꯅ, ꯑꯗꯣ ꯃꯌꯥꯝ ꯁꯨꯝ ꯌꯦꯡꯕꯤꯌꯨ꯫ ꯍꯧꯖꯤꯛ ꯐꯥꯎꯟꯗꯦꯁꯟꯗꯣ ꯕ꯭ꯂꯦꯟ ꯇꯧꯔ ꯂꯣꯏꯔ ꯃꯇꯨꯡꯗ ꯄꯤꯁꯨꯝ ꯑꯃꯨꯛ ꯌꯦꯛꯂꯅꯤ꯫ ꯕ꯭ꯔꯥꯎꯟ ꯀꯂꯔ ꯑꯃ ꯂꯧꯔꯦ, ꯃꯔꯝꯗꯤ ꯏꯃꯥꯟꯅꯕꯤꯒꯤ ꯄꯤꯁꯨꯝꯁꯦ ꯑꯩꯈꯣꯏꯒꯤ ꯌꯥꯝ ꯀꯟꯅ ꯍꯧꯕꯗꯨ ꯅꯠꯇꯦꯕꯀꯣ, ꯑꯗꯣ ꯄꯤꯁꯨꯝꯁꯦ ꯄꯥꯏꯌꯦꯕ ꯃꯥꯒꯤ, ꯑꯗꯨꯒ ꯈꯔ ꯃꯥꯒꯤ ꯀꯂꯔꯁꯦ ꯕ꯭ꯔꯥꯎꯟ ꯔꯣꯝꯗ ꯑꯣꯏ꯫ ꯑꯗꯨꯗ ꯑꯩꯅ ꯑꯃꯨꯕꯁꯤꯗꯤ ꯁꯨꯡꯌꯦꯛ ꯌꯦꯛꯑꯣꯏꯗꯕꯅꯤꯀꯣ ꯃꯌꯥꯝ, ꯑꯗꯣ ꯈꯔ ꯌꯥꯟꯖꯟꯅꯕꯕꯨꯗꯤ ꯌꯥꯏꯀꯣ, ꯄꯤꯁꯨꯝꯒꯤ ꯀꯂꯔꯒꯤ ꯆꯥꯟꯅꯍꯟꯕꯒꯤ ꯃꯇꯨꯡ ꯏꯟꯅ꯫ ꯕꯠ ꯃꯥꯏ ꯄꯤꯁꯨꯝꯁꯤꯗꯤ ꯑꯃꯨꯕ ꯌꯥꯟꯖꯟꯕꯒꯤ ꯗꯔꯀꯥꯔ ꯇꯥꯗꯦ꯫ ꯗꯥꯔꯛ ꯕ꯭ꯔꯥꯎꯟ ꯀꯂꯔ ꯑꯃ ꯂꯧꯔꯒ ꯄꯤꯁꯨꯝꯗꯣ ꯐꯖꯅ ꯌꯦꯛꯑꯦ꯫ ꯑꯗꯨꯒꯤ ꯃꯇꯨꯡꯗ ꯁ꯭ꯄꯨꯂꯤ ꯑꯃ ꯂꯧꯔ ꯍꯥꯠꯇꯣꯛꯆꯈ꯭ꯔꯦ꯫ ꯑꯩꯅ ꯂꯧꯈꯤꯕ ꯁ꯭ꯄꯨꯂꯤꯗꯣꯀꯣ, ꯑꯩꯈꯣꯏꯒꯤ ꯃꯁꯀꯔꯥ ꯂꯣꯏꯈꯤꯕꯒꯤꯅꯤ꯫ ꯃꯁꯀꯔꯥ ꯂꯣꯏꯕꯒꯤ ꯃꯈꯨꯝꯗꯣ ꯑꯗꯣ ꯆꯥꯝꯊꯣꯛꯑꯒ ꯑꯦꯖ ꯑꯦ, ꯍꯥꯏꯕꯗꯤ ꯑꯩꯈꯣꯏꯅ ꯁ꯭ꯄꯨꯂꯤ ꯑꯣꯏꯅ ꯁꯤꯖꯤꯟꯅꯕ ꯌꯥꯏꯑꯕꯀꯣ꯫ ꯑꯗꯨꯒꯤ ꯃꯇꯨꯡꯗ ꯍꯧꯖꯤꯛ ꯀꯟꯁꯤꯂꯔ ꯑꯃ ꯂꯧꯔꯅꯤ꯫ ꯀꯟꯁꯤꯂꯔꯁꯦ ꯑꯩꯈꯣꯏꯒꯤ ꯁ꯭ꯀꯤꯟꯁꯤꯒ ꯁꯨꯝ ꯍꯥꯏꯐꯦꯠ ꯃꯥꯟꯅꯕ ꯂꯧꯒꯅꯤ, ꯃꯔꯝꯗꯤ ꯌꯥꯝꯅ ꯉꯧꯈꯠꯄ ꯀꯟꯁꯤꯂꯔꯗꯣ ꯂꯧꯔꯒ ꯑꯩꯈꯣꯏꯅ ꯁꯨꯃꯥꯏꯅ ꯇꯩꯕ ꯇꯥꯔꯒꯗꯤ ꯄꯤꯁꯨꯝꯒꯤ ꯃꯊꯛꯇ ꯉꯧꯔꯣꯛ ꯉꯧꯔꯣꯛ ꯉꯧꯅ ꯂꯩꯕꯗꯣ ꯐꯖꯗꯕꯅꯤ꯫ ꯑꯩ ꯄꯤꯁꯨꯝꯁꯦ ꯁꯦꯡꯗꯣꯛꯅ ꯂꯣꯏꯖꯔꯦꯀꯣ꯫ ꯑꯃꯨꯛꯀꯁꯨ ꯍꯟꯅ ꯑꯩ ꯐꯖꯅ ꯇꯧꯅ ꯁ꯭ꯄꯨꯂꯤ ꯑꯃ ꯂꯧꯔ ꯍꯥꯠꯇꯣꯛꯆꯔꯦ꯫ ꯅꯥꯀꯣꯡ ꯑꯃꯗꯤ ꯍꯧꯖꯤꯛ ꯉꯛꯁꯝꯁꯦ ꯃꯆꯨ ꯃꯥꯟꯅꯗ꯭ꯔꯤꯁꯦ ꯃꯌꯥꯝ, ꯑꯩ ꯍꯧꯖꯤꯛ ꯐꯥꯎꯟꯗꯦꯁꯟ ꯀꯩꯀꯥ ꯑꯃꯠꯇ ꯇꯩꯗ꯭ꯔꯤꯀꯣ꯫ ꯃꯦꯀꯞꯁꯦ ꯂꯣꯏꯔꯛꯄꯗ ꯂꯣꯏꯔꯒ ꯁꯨꯝ ꯇꯩꯒꯦꯀꯣ꯫ ꯍꯧꯖꯤꯛ ꯍꯥꯏꯂꯥꯏꯇꯤꯡ ꯇꯧꯕꯒꯤꯗꯃꯛꯇ ꯑꯩꯅꯀꯣ ꯑꯩꯒꯤ ꯏꯃꯥꯟꯅꯕꯤꯒꯤ ꯁ꯭ꯀꯤꯟꯒꯤ ꯀꯂꯔ ꯑꯁꯤꯗꯒꯤ ꯁꯦꯠ ꯑꯃ ꯑꯅꯤꯔꯣꯝ ꯂꯥꯏꯠ ꯑꯣꯏꯕ ꯀꯟꯁꯤꯂꯔ ꯑꯃꯀꯣ ꯑꯩꯅ ꯂꯧꯔꯤꯕꯁꯦ ꯏꯟꯁꯥꯏꯠ ꯀꯣꯁꯃꯦꯇꯤꯛꯀꯤ ꯀꯟꯁꯤꯂꯔ, ꯑꯩꯈꯣꯏ ꯀꯔꯦꯛꯇꯔ ꯄꯦꯂꯦꯠꯇꯣ ꯑꯗꯨꯗꯒꯤꯅꯦꯕꯀꯣ꯫ ꯑꯗꯨꯒꯤꯗꯣ ꯂꯧꯔꯅꯤ, ꯂꯧꯔꯒ ꯈꯔ ꯍꯥꯏꯂꯥꯏꯠ ꯇꯧꯅꯤꯡꯕ ꯑꯦꯔꯤꯌꯥꯁꯤꯡꯗꯣ ꯃꯌꯥꯝ ꯑꯗꯨꯗꯩ ꯇꯩꯔꯦ, ꯃꯤꯠ ꯃꯊꯛꯇ ꯇꯩꯔꯦ, ꯃꯤꯠ ꯃꯈꯥꯗ ꯇꯩꯔꯦ, ꯑꯗꯨꯒ ꯐꯖꯅ ꯕ꯭ꯂꯦꯟ ꯇꯧꯕꯤꯒꯅꯤ꯫ ꯑꯩꯅ ꯉꯥꯡꯕꯗ ꯍꯥꯏꯍꯧꯗꯕ, ꯄꯜꯍꯧꯗꯕ, ꯁꯣꯏꯈꯤꯕ ꯌꯥꯎꯔꯒꯁꯨ ꯚꯤꯗꯤꯑꯣꯁꯤꯗ ꯁꯨꯝ ꯌꯦꯡꯉꯒ ꯁꯨꯝ ꯇꯧꯕꯤꯌꯨꯀꯣ ꯃꯌꯥꯝ꯫ ꯑꯩ ꯍꯧꯖꯤꯛ ꯂꯧꯔꯤꯕꯁꯦ ꯂꯨꯁ ꯄꯥꯎꯗꯔꯅꯦꯕꯀꯣ꯫ ꯂꯨꯁ ꯄꯥꯎꯗꯔꯁꯦ ꯂꯧꯔꯅꯤ, ꯂꯧꯔꯒ ꯑꯩꯈꯣꯏꯒꯤꯅ ꯀ꯭ꯔꯤꯝ ꯄ꯭ꯔꯣꯗꯛ ꯃꯌꯥꯝ ꯇꯩꯈꯤꯕꯅꯤꯅ, ꯀ꯭ꯔꯤꯝ, ꯂꯤꯀ꯭ꯋꯤꯗ ꯀꯣ, ꯄ꯭ꯔꯣꯗꯛ ꯃꯌꯥꯝ ꯇꯩꯈꯤꯕꯅꯤꯅ ꯑꯗꯨꯒꯤꯗꯣ ꯁꯦꯠ ꯇꯧꯕꯁꯦ ꯑꯗꯨꯛꯀꯤ ꯃꯇꯤꯛ ꯃꯔꯨ ꯑꯣꯏ꯫ ꯈꯔ ꯁꯨꯝ ꯁꯨꯃꯥꯏꯅ ꯇꯩꯔꯒ ꯈꯔ ꯀꯨꯏꯅ ꯁꯨꯝ ꯑꯩꯈꯣꯏꯅ ꯊꯝꯕ ꯇꯥꯔꯒꯗꯤ ꯀ꯭ꯔꯤꯁ ꯂꯥꯛꯀꯅꯦꯕ, ꯂꯥꯏꯟ ꯆꯤꯡꯉꯛꯀꯅꯦꯕꯀꯣ꯫ ꯑꯗꯨꯅ ꯑꯩ ꯄꯥꯎꯗꯔ ꯑꯃ ꯂꯧꯔꯒ ꯑꯟꯗꯔ ꯑꯥꯏ ꯀꯔꯤ ꯀꯛꯇꯣ ꯑꯩ ꯁꯦꯠ ꯇꯧꯖꯔꯦ꯫ ꯑꯗꯣ ꯃꯥꯅ ꯐꯦꯁꯀꯤ ꯃꯥꯒꯤ ꯑꯦꯛꯁꯄ꯭ꯔꯦꯁꯟꯗꯣ ꯌꯦꯡꯉꯣꯕꯀꯣ꯫ ꯑꯩꯅꯀꯣ, ꯑꯩꯅ ꯏꯆꯥꯅꯨꯄꯥꯅꯀꯣ ꯃꯦꯒꯤ ꯆꯥꯅꯤꯡꯉꯦ ꯍꯥꯏꯅꯀꯣ, ꯑꯩꯈꯣꯏꯒꯤ ꯀꯞ ꯅꯨꯗꯜꯗꯣ ꯆꯥꯅꯤꯡꯉꯦ ꯍꯥꯏꯗ ꯑꯩꯅ ꯆꯠꯂꯨꯕꯗꯀꯣ ꯃꯥꯅ ꯁꯤ ꯇꯧꯔꯝꯃꯤꯅꯦꯕꯀꯣ, ꯃꯥ ꯃꯥꯏꯒꯁꯦ ꯄꯩꯊꯣꯛ ꯈꯣꯠꯇꯣꯛꯇꯅ꯫ ꯑꯗꯣ ꯍꯧꯖꯤꯛ ꯑꯥꯏ ꯃꯦꯀꯞꯇ ꯇꯧꯔꯁꯤ ꯃꯌꯥꯝ꯫ ꯑꯥꯏ ꯃꯦꯀꯞꯁꯦ ꯌꯥꯝ ꯍꯦꯚꯤ ꯊꯝꯃꯣꯏꯀꯣ, ꯌꯥꯝ ꯈꯔ ꯁꯨꯝ ꯑꯩꯈꯣꯏꯒꯤ ꯋꯦꯔꯦꯕꯜ ꯑꯣꯏꯕꯀꯣ, ꯌꯥꯝꯅ, ꯍꯥꯏꯕꯗꯤ ꯗꯦ ꯇꯥꯏꯝꯗꯁꯨ ꯁꯨꯝ ꯇꯧꯅ ꯆꯠꯄ ꯌꯥꯕ, ꯑꯗꯒꯤ ꯈꯔ ꯆꯝꯇꯛꯅ ꯇꯧꯅ, ꯈꯔ ꯂꯥꯏꯇꯛꯅ ꯇꯧꯅ ꯀꯦꯗꯣꯏꯅꯤ ꯃꯌꯥꯝ꯫ ꯑꯩꯅ ꯂꯧꯔꯤꯕꯁꯦ ꯕ꯭ꯔꯥꯎꯟ ꯀꯂꯔꯅꯤꯀꯣ꯫ ꯑꯩꯅ ꯂꯧꯔꯤꯕꯁꯦ ꯍꯧꯖꯤꯛ ꯌꯥꯝꯅ ꯀꯟꯅꯁꯨ ꯗꯥꯔꯛ ꯑꯣꯏꯁꯟꯗꯕꯀꯣ, ꯕ꯭ꯔꯥꯎꯟ ꯀꯂꯔꯅꯤ, ꯃꯤꯗꯤꯌꯝ ꯑꯣꯏꯕ ꯕ꯭ꯔꯥꯎꯟꯗꯣ, ꯑꯗꯨꯒꯤ ꯀꯂꯔꯗꯨꯅꯤ ꯂꯧꯔꯤꯁꯦ꯫ ꯂꯧꯔꯒ ꯑꯍꯥꯟꯕꯒꯤ ꯑꯥꯏꯁꯤꯗ ꯁꯨꯃꯥꯏꯅ ꯇꯧꯅ ꯑꯩ ꯀꯩꯅꯣ ꯇꯧ, ꯇꯩꯔꯝꯃꯦꯕꯀꯣ꯫ ꯇꯩ ꯂꯣꯏꯔꯒ, ꯑꯗꯨ ꯂꯣꯏꯗ꯭ꯔꯤꯉꯩꯗꯨꯒ ꯑꯩ ꯅꯣꯁ ꯀꯣꯟꯇꯣꯔ ꯑꯃꯨꯛ ꯇꯧꯍꯧꯔꯤꯅꯤ꯫ ꯁꯦꯝ ꯑꯥꯏ ꯁꯦꯗꯣ ꯑꯗꯣ ꯂꯧꯔꯒꯀꯣ, ꯕ꯭ꯔꯥꯎꯟ ꯀꯂꯔꯒꯤ ꯑꯥꯏ ꯁꯦꯗꯣ ꯂꯧꯔꯒ ꯏꯃꯥꯟꯅꯕꯤꯒꯤ ꯃꯥꯒꯤ ꯅꯥꯇꯣꯟꯁꯦ ꯈꯔ, ꯑꯩꯈꯣꯏꯒꯤ ꯅꯥꯇꯣꯟ ꯈꯔ ꯆꯥꯎꯋꯤ ꯍꯥꯏꯇꯥꯔꯦ ꯃꯌꯥꯝ, ꯑꯗꯨꯅ ꯃꯥꯁꯦ ꯅꯣꯁ ꯀꯣꯟꯇꯣꯔꯁꯦ ꯈꯔ ꯍꯦꯚꯤ ꯅꯣꯁ ꯀꯣꯟꯇꯣꯔ ꯇꯧꯕꯒꯤ ꯗꯔꯀꯥꯔ ꯇꯥꯏ꯫ ꯑꯗꯨꯅ, ꯁꯣꯔꯤ ꯃꯌꯥꯝ, ꯑꯗꯨꯅ ꯃꯥꯒꯤ ꯅꯥꯇꯣꯟꯒꯤ ꯁꯦꯞ ꯑꯗꯣ ꯇꯥꯍꯟꯕꯒꯤꯗꯃꯛꯇ ꯑꯩ ꯍꯧꯖꯤꯛ ꯀꯣꯟꯇꯣꯔꯁꯦ ꯇꯧꯔꯤꯕꯅꯤ ꯃꯌꯥꯝ꯫ ꯑꯗꯣ ꯃꯌꯥꯝ ꯚꯤꯗꯤꯑꯣꯁꯦ ꯁꯨꯝ ꯌꯦꯡꯕꯤꯔꯣ, ꯑꯩꯅ ꯉꯥꯡꯕꯗ ꯁꯣꯏꯈ꯭ꯔꯁꯨꯀꯣ꯫ ꯑꯗꯣ ꯑꯥꯏ ꯃꯦꯀꯞꯁꯦ ꯃꯌꯥꯝ ꯌꯥꯝ ꯂꯥꯏꯗ꯭ꯔꯥ? ꯀ꯭ꯔꯤꯁ ꯂꯥꯏꯟꯗ ꯖꯁ ꯀꯂꯔ, ꯕ꯭ꯔꯥꯎꯟ ꯀꯂꯔ ꯑꯃꯈꯛ ꯇꯩꯕꯤꯔꯦ, ꯑꯗꯨꯒ ꯐꯖꯅ ꯕ꯭ꯂꯦꯟ ꯇꯧꯊꯣꯛꯆꯔꯦ꯫ ꯑꯗꯨꯒꯤ ꯃꯇꯨꯡꯗ ꯍꯧꯖꯤꯛ ꯒꯣꯜꯗꯟ ꯀꯂꯔꯒꯤ ꯁꯤꯝꯕꯔꯤ ꯁꯦꯠ ꯑꯃ ꯂꯧꯔꯦ, ꯑꯗꯨꯒ ꯁꯨꯃꯥꯏꯅ ꯑꯍꯥꯡꯕ ꯃꯇꯦꯛ, ꯑꯗꯨꯒ ꯁꯨꯃꯥꯏꯅ ꯇꯧ ꯇꯩꯕꯤꯔꯝꯃꯦ꯫ ꯖꯁ ꯂꯣꯏꯔꯦ ꯃꯌꯥꯝ, ꯑꯁꯤꯇꯅꯤꯀꯣ꯫ ꯌꯥꯝ ꯂꯥꯏꯕꯅꯤ ꯃꯌꯥꯝ꯫ ꯑꯗꯣ ꯁꯤꯒꯤ ꯀꯂꯔꯁꯦꯀꯣ, ꯑꯩꯈꯣꯏꯒꯤ ꯒꯣꯜꯗꯦꯟ, ꯑꯗꯩ ꯕ꯭ꯔꯥꯎꯟ ꯀꯂꯔꯁꯦꯀꯣ, ꯑꯩꯈꯣꯏꯒꯤ ꯁꯤꯗꯤ ꯑꯩꯈꯣꯏꯒꯤ ꯑꯌꯥꯝꯕ ꯑꯥꯎꯠꯐꯤꯠ ꯄꯨꯝꯅꯃꯛꯀ ꯂꯣꯏ ꯆꯥꯟꯅꯒꯜꯂꯤ꯫ ꯑꯗꯨꯒ ꯑꯩꯈꯣꯏꯒꯤ ꯁ꯭ꯀꯤꯟ ꯇꯣꯟꯁꯦ, ꯑꯩꯈꯣꯏꯒꯤ ꯁ꯭ꯀꯤꯟ ꯀꯂꯔ ꯑꯌꯥꯝꯕ ꯑꯉꯧꯕ, ꯑꯩꯒꯤ ꯈꯔ ꯗꯥꯔꯛ ꯑꯣꯏꯕ, ꯃꯦꯗꯤꯌꯝ, ꯂꯣꯏꯅꯒ ꯑꯌꯥꯝꯕ ꯆꯥꯟꯅꯒꯅꯤ ꯍꯥꯏꯇꯥꯔꯦ ꯁꯤ ꯀꯂꯔꯁꯦ꯫ ꯑꯗꯨꯅ ꯑꯩꯅ ꯁꯤ ꯀꯂꯔꯁꯦ ꯆꯨꯁ ꯇꯧꯕꯅꯤ꯫ ꯍꯧꯖꯤꯛ ꯃꯤꯠ ꯃꯈꯥꯗꯁꯨ ꯆꯞ ꯃꯥꯟꯅꯅ ꯑꯩꯅ ꯇꯩꯈ꯭ꯔꯦꯀꯣ꯫ ꯃꯤꯠ ꯃꯊꯛꯇ ꯇꯩꯈꯤꯕ ꯕ꯭ꯔꯥꯎꯟ ꯀꯂꯔꯗꯣ ꯁꯦꯝ ꯃꯤꯠ ꯃꯈꯥꯗꯁꯨ ꯇꯩꯔꯅꯤ꯫ ꯇꯩꯔꯒ ꯑꯩ ꯐꯖꯅ ꯕ꯭ꯂꯦꯟ ꯇꯧꯊꯣꯛꯆꯔꯦ ꯕ꯭ꯔꯁ ꯑꯃ ꯂꯧꯔꯒ꯫ ꯑꯗꯨꯒ ꯁꯤꯝꯃꯔꯤ ꯁꯦꯠ ꯃꯊꯛꯇ ꯇꯩꯈꯤꯕꯗꯣ, ꯃꯤꯠ ꯃꯊꯛꯇ ꯇꯩꯈꯤꯕꯗꯣ ꯁꯦꯝ ꯑꯗꯨꯒꯤ ꯁꯤꯝꯃꯔꯤ ꯁꯦꯠꯇꯣ ꯂꯧꯔꯒ ꯃꯤꯠ ꯃꯈꯥꯗꯀꯣ, ꯏꯟꯅꯔ ꯔꯣꯝꯗꯒꯤ ꯍꯧꯔꯒ 1/3 ꯄꯣꯔꯁꯟ ꯐꯥꯎ ꯇꯩꯕꯤꯔꯝꯒꯅꯦꯕꯀꯣ꯫ ꯑꯩꯈꯣꯏꯒꯤ ꯏꯟꯅꯔꯗꯒꯤ ꯍꯧꯔꯒ ꯇꯪꯈꯥꯏ ꯐꯥꯎ ꯇꯩꯕꯤꯔꯝꯒꯅꯤꯀꯣ꯫ ꯑꯗꯨꯒ ꯕ꯭ꯔꯁ ꯑꯃ ꯂꯧꯔꯦ, ꯐꯖꯅ ꯑꯩ ꯕ꯭ꯂꯦꯟ ꯇꯧꯊꯣꯛꯆꯔꯦ꯫ ꯍꯧꯖꯤꯛ ꯑꯩ ꯂꯤꯀ꯭ꯋꯤꯠ ꯂꯥꯏꯅꯔ ꯑꯃ ꯂꯧꯔꯦ꯫ ꯑꯩꯅ ꯂꯧꯔꯤꯕꯁꯤꯗ ꯂꯦꯛꯃꯤꯒꯤ ꯑꯥꯏ ꯂꯥꯏꯅꯔꯅꯤ꯫ ꯑꯁꯤꯒꯤꯁꯤ ꯂꯧꯔꯅꯤ, ꯑꯗꯨꯒ ꯂꯥꯏꯅꯔ ꯑꯃꯨꯛ ꯊꯥꯔꯅꯤ꯫ ꯑꯗꯨꯒ ꯃꯌꯥꯝ, ꯍꯧꯖꯤꯛ ꯂꯥꯏꯅꯔ ꯌꯦꯛꯄ ꯃꯇꯝꯗ ꯑꯩ ꯈꯖꯤꯛꯇꯪ ꯍꯦꯟꯗꯣꯛꯈ꯭ꯔꯦꯕꯀꯣ, ꯑꯩꯅ ꯌꯦꯛꯄ ꯃꯇꯝꯗ ꯁꯣꯏꯈ꯭ꯔꯦ꯫ ꯑꯗꯣ ꯁꯣꯏꯈꯤꯕ ꯀꯔꯤ ꯀꯛ ꯌꯥꯎꯔꯒꯁꯨꯀꯣ, ꯑꯩꯈꯣꯏꯒꯤ ꯐꯤꯅ, ꯏꯁꯤꯡꯅ ꯇꯧꯔꯒ ꯇꯩꯊꯣꯛꯄꯗꯣ ꯇꯩꯊꯣꯛꯄꯤꯒꯅꯣꯕꯀꯣ꯫ ꯀꯟꯁꯤꯂꯔ ꯑꯃ ꯂꯧꯕꯤꯔꯣ꯫ ꯀꯟꯁꯤꯂꯔ ꯑꯃ ꯂꯧꯔꯒ, ꯀꯟꯁꯤꯂꯔꯗꯨꯅ ꯕ꯭ꯔꯁ ꯑꯃ ꯄꯥꯏꯕꯤꯔꯒꯀꯣ, ꯁꯨꯝ ꯇꯧꯕꯤꯔꯣ꯫ ꯑꯩꯈꯣꯏꯒꯤ ꯑꯥꯏ ꯂꯥꯏꯅꯔꯁꯦ ꯑꯩꯈꯣꯏꯒꯤ ꯄꯤꯁꯨꯝꯒꯤ ꯂꯣꯏꯔꯛꯄꯁꯦ, ꯑꯁꯤꯒꯤ ꯃꯅꯨꯡꯐꯥꯎ ꯅꯠꯇ꯭ꯔꯒ ꯑꯁꯤꯒꯤ ꯆꯞ ꯃꯥꯟꯅꯅ ꯊꯝꯕ ꯑꯃꯀꯣ, ꯑꯗꯨꯃꯥꯏꯅ ꯑꯣꯏꯗꯣꯏꯅꯦꯕꯀꯣ꯫ ꯑꯩꯈꯣꯏꯒꯤ ꯄꯤꯁꯨꯝꯒꯤ ꯂꯣꯏꯔꯛꯄꯁꯤꯒꯤ ꯃꯊꯛꯇ ꯀꯥꯈꯠꯍꯟꯕ ꯌꯥꯗꯦꯀꯣ, ꯑꯩꯈꯣꯏꯒꯤ ꯑꯥꯏ ꯂꯥꯏꯅꯔ ꯌꯦꯛꯂꯛꯄ ꯃꯇꯝꯗ꯫ ꯍꯧꯖꯤꯛ ꯗꯥꯔꯛ ꯕ꯭ꯔꯥꯎꯟ ꯀꯂꯔ ꯑꯃ ꯂꯧꯔꯒꯀꯣ, ꯑꯩꯅ ꯃꯤꯠ ꯃꯈꯥꯒꯤ ꯀꯨꯅꯥꯔꯣꯝꯗ ꯁꯨꯃꯥꯏꯅ ꯈꯔ ꯈꯔ ꯁꯨꯃꯥꯏꯅ ꯃꯃꯤ ꯑꯃ ꯄꯤꯕꯤꯔꯝꯃꯦꯕꯀꯣ꯫ ꯑꯩꯈꯣꯏꯒꯤ ꯃꯤꯠꯁꯦ ꯌꯦꯡꯉꯛꯄ ꯃꯇꯝꯗ ꯈꯔ ꯑꯩꯈꯣꯏꯒꯤ ꯂꯨꯛꯁꯦꯀꯣ, ꯇꯅꯧ ꯇꯅꯧꯕ ꯈꯔ ꯃꯥꯜꯍꯟꯕꯀꯣ, ꯑꯗꯨꯒ ꯃꯤꯠꯁꯦ ꯈꯔ ꯇꯔꯥꯎ ꯇꯔꯥꯎ ꯃꯥꯜꯍꯟꯕ꯫ ꯑꯣꯜꯔꯦꯗꯤ ꯑꯩꯒꯤ ꯏꯃꯥꯟꯅꯕꯤ ꯃꯤꯠꯁꯦ ꯁꯨꯝ ꯇꯔꯥꯎ ꯇꯔꯥꯎꯔ ꯐꯖꯕꯅꯤꯀꯣ꯫ ꯍꯧꯖꯤꯛ ꯕ꯭ꯂꯁ, ꯑꯁꯤꯒꯤ ꯕ꯭ꯂꯁ ꯊꯥꯕꯒꯤ ꯃꯇꯥꯡꯁꯦ ꯃꯌꯥꯝ, ꯑꯩꯈꯣꯏꯒꯤ ꯃꯥꯏ ꯈꯤꯇꯪ ꯄꯥꯕ, ꯃꯥꯏ ꯈꯤꯇꯪ ꯆꯞꯄ ꯃꯥꯏ ꯂꯩꯗꯅꯀꯣ ꯃꯌꯥꯝ, ꯑꯩꯈꯣꯏꯒꯤ ꯑꯗꯨꯒ ꯀꯃꯥꯏꯅ ꯕ꯭ꯂꯁ ꯊꯥꯒꯅꯤ? ꯑꯩꯈꯣꯏꯒꯤ ꯕ꯭ꯂꯁꯁꯦꯀꯣ, ꯑꯩꯈꯣꯏꯒꯤ ꯀꯔꯤ ꯍꯥꯏꯅꯤ ꯃꯌꯥꯝ, ꯑꯩꯈꯣꯏꯒꯤ ꯈꯤꯇꯪ ꯃꯅꯨꯡ ꯍꯟꯖꯟꯅ ꯅꯥꯇꯣꯟ ꯃꯄꯥꯟ ꯁ꯭ꯋꯥꯏ ꯁ꯭ꯋꯥꯏꯁꯦ ꯑꯩꯅ ꯇꯩꯔꯤꯕ ꯖꯒꯥꯁꯦ ꯃꯌꯥꯝ, ꯑꯩꯅ ꯉꯥꯡꯕꯗ ꯁꯣꯏꯔꯁꯨ ꯌꯦꯡꯉꯣ, ꯑꯩꯅ ꯇꯩꯔꯤꯕ ꯖꯒꯥꯁꯦ ꯑꯁꯤꯒꯅ ꯍꯦꯟꯅ ꯑꯩ ꯈꯖꯤꯛꯇꯪ ꯍꯦꯟꯅ ꯐꯣꯀꯁ ꯇꯧꯔꯒ ꯇꯩꯒꯅꯦꯕꯀꯣ꯫ ꯁꯨꯃꯥꯏꯅ ꯇꯩꯕꯁꯤꯅꯀꯣ ꯑꯩꯈꯣꯏ ꯃꯥꯏꯁꯦ ꯌꯦꯡꯉꯛꯄ ꯃꯇꯝꯗ ꯑꯩꯈꯣꯏꯒꯤ ꯃꯥꯏꯁꯦ ꯕꯨꯞ ꯕꯨꯞ ꯂꯥꯎꯔꯒ ꯑꯩꯈꯣꯏꯒꯤ ꯊꯜꯂꯒ ꯌꯦꯡꯕ ꯃꯇꯝꯗ ꯑꯃꯈꯛ ꯂꯩꯇ꯭ꯔꯥ, ꯐꯖꯕ ꯑꯃꯈꯛ ꯇꯧꯕꯅꯦꯕ꯫ ꯑꯗꯨ ꯑꯗꯨꯃꯥꯏꯅ ꯇꯧꯅ ꯎꯍꯜꯂꯤ꯫ ꯃꯌꯥꯝ ꯚꯤꯗꯤꯑꯣꯁꯤꯒ ꯁꯨꯝ ꯈꯦꯠꯅꯕ ꯎꯕꯤꯒꯅꯤ꯫ ꯑꯩꯅ ꯍꯧꯖꯤꯛ ꯁꯨꯝ ꯃꯦꯀꯞꯁꯦ ꯇꯧꯔ ꯇꯧꯔꯒ ꯍꯧꯖꯤꯛꯁꯨ ꯁꯨꯝ ꯌꯦꯡꯕꯤꯌꯨ꯫ ꯑꯩꯅ ꯕ꯭ꯂꯁ ꯊꯥꯔ ꯃꯇꯨꯡꯗ ꯃꯥꯏꯁꯦ ꯌꯦꯡꯉꯣ ꯍꯧꯖꯤꯛ꯫ ꯍꯥꯟꯅꯒ ꯁꯨꯝ ꯌꯦꯡꯉꯣ꯫ ꯑꯗꯣ ꯍꯥꯏꯂꯥꯏꯇꯔꯁꯨ ꯇꯧꯔꯛꯇꯣꯏꯅꯤꯀꯣ, ꯍꯥꯏꯂꯥꯏꯇꯔꯁꯨ ꯇꯧꯔꯛꯇꯣꯏꯅꯤ ꯍꯧꯖꯤꯛ꯫ ꯍꯧꯖꯤꯛ ꯈꯖꯤꯛꯈꯛ ꯁꯤ ꯀꯣꯟꯇꯣꯔ ꯇꯧꯔꯤꯅꯦꯕ꯫ ꯀꯣꯟꯇꯣꯔ ꯇꯧꯕꯒꯤ ꯃꯥꯏꯁꯦ ꯑꯣꯜꯔꯦꯗꯤ ꯁꯦꯞ ꯇꯥ ꯂꯩꯕꯅꯤꯅ ꯗꯔꯀꯥꯔ ꯇꯥꯗꯦ꯫ ꯑꯗꯨ ꯑꯣꯏꯔꯒꯁꯨ ꯑꯩꯈꯣꯏꯅ ꯂꯦꯌꯔ ꯃꯌꯥꯝ ꯑꯃ ꯇꯧꯈꯤꯕꯅꯤꯅ ꯑꯩꯈꯣꯏꯒꯤ ꯅꯦꯆꯔꯦꯜ ꯁꯦꯗꯣꯗꯣ ꯃꯥꯅ ꯈꯨꯝꯖꯤꯟꯈꯤꯗꯅ, ꯑꯗꯨꯅ ꯈꯖꯤꯛꯈꯛ ꯁꯨꯝ ꯑꯩꯈꯣꯏꯅ ꯁꯦꯗꯣ ꯑꯃ ꯄꯤꯕꯤꯅꯕ ꯍꯥꯏꯐꯦꯠꯇꯪ ꯑꯩꯅ ꯕ꯭ꯔꯣꯟꯖꯔ ꯑꯃ ꯂꯧꯔꯒ ꯁꯨꯝ ꯇꯧꯔꯦꯕꯀꯣ, ꯀꯣꯟꯇꯣꯔ ꯇꯧꯔꯦꯕꯀꯣ꯫ ꯑꯗꯣ ꯕ꯭ꯂꯁꯁꯦ ꯑꯩꯈꯣꯏꯒꯤ ꯈꯗꯥꯡꯗ ꯈꯖꯤꯛ, ꯅꯥꯇꯣꯟꯗ ꯈꯖꯤꯛ ꯇꯩꯕꯤꯔꯝꯒꯅꯤ꯫ ꯁꯤꯅ ꯑꯃꯨꯛ ꯍꯦꯟꯅ ꯌꯦꯡꯕ ꯃꯇꯝꯗ ꯈꯔ ꯇꯅꯧ ꯇꯅꯧꯕ ꯂꯨꯛ ꯑꯃ ꯄꯤꯕꯤꯅꯕꯒꯤꯗꯃꯛꯇ ꯍꯥꯏꯂꯥꯏꯇꯔ ꯑꯩꯅ ꯂꯧꯔꯤꯕꯁꯦ ꯃꯦꯕꯂꯤꯟꯒꯤ ꯃꯥꯁꯇꯔ ꯀ꯭ꯔꯣꯝ ꯍꯥꯏꯂꯥꯏꯇꯔꯅꯤ꯫ ꯑꯁꯤꯒꯤ ꯍꯥꯏꯂꯥꯏꯇꯔꯁꯦ ꯃꯌꯥꯝ ꯌꯥꯝꯅ ꯐꯕꯅꯤꯀꯣ꯫ ꯑꯗꯨꯒ ꯀꯣꯟꯇꯣꯔ ꯇꯧꯕ ꯃꯇꯝꯗ ꯃꯌꯥꯝ ꯑꯩꯒꯤ ꯏꯃꯥꯟꯅꯕꯤꯒꯤ ꯐꯣꯔꯍꯦꯗꯁꯦ ꯈꯤꯇꯪ ꯁꯥꯡꯕꯅꯦꯕꯀꯣ, ꯑꯗꯨꯅ ꯑꯩꯅ ꯐꯣꯔꯍꯦꯗꯁꯦ ꯁꯤꯒ ꯀꯠ ꯇꯧꯕꯤꯈ꯭ꯔꯦ ꯀꯣꯟꯇꯣꯔꯗꯨꯒꯤ ꯃꯇꯦꯡꯅ꯫ ꯑꯗꯨ ꯍꯥꯏꯂꯥꯏꯇꯔꯁꯤꯁꯨ ꯁꯦꯝ ꯃꯌꯥꯝ ꯑꯩꯅ ꯍꯥꯏꯈꯤꯗ꯭ꯔꯥ, ꯑꯩꯈꯣꯏꯒꯤ ꯅꯥꯇꯣꯟ ꯃꯄꯥꯟ ꯑꯩꯅ ꯇꯩꯔꯤꯕ ꯑꯦꯔꯤꯌꯥꯁꯦ ꯌꯦꯡꯉꯣ, ꯑꯩꯅ ꯍꯥꯏꯂꯥꯏꯇꯔ ꯇꯧꯔꯤꯁꯦ ꯀꯩꯅꯣ ꯍꯥꯏꯕꯗꯤ ꯁ꯭ꯋꯥꯏ ꯑꯦꯔꯤꯌꯥꯁꯦ ꯏꯃꯥꯟꯅꯕꯤꯒꯤ ꯃꯥꯒꯤ ꯃꯥꯏꯁꯦꯀꯣ ꯈꯖꯤꯛꯇꯪ ꯑꯩꯈꯣꯏꯒꯤ ꯗꯦꯞ ꯑꯃꯈꯛ ꯂꯩꯕ ꯍꯥꯏꯇꯥꯔꯦ꯫ ꯑꯗꯨꯅ ꯑꯩꯅꯀꯣ, ꯑꯗꯨꯒ ꯑꯩꯅ ꯍꯥꯏꯂꯥꯏꯇꯔ ꯄꯤꯕꯤꯕꯅꯤ꯫ ꯍꯥꯏꯂꯥꯏꯇꯔ ꯇꯩꯕꯁꯦ ꯑꯩꯈꯣꯏꯒꯤ ꯇꯩꯔꯤꯕ ꯑꯦꯔꯤꯌꯥꯗꯣ ꯉꯥꯜꯍꯟꯕꯒꯤꯗꯃꯛꯇꯅꯦꯕꯀꯣ ꯃꯌꯥꯝ꯫ ꯑꯗꯨꯅ ꯑꯩꯈꯣꯏꯒꯤ ꯁꯨꯃꯥꯏꯅ ꯇꯧꯕ ꯃꯥꯏ, ꯑꯩꯈꯣꯏꯒꯤ ꯈꯔ ꯃꯥꯏ ꯈꯤꯇꯪ ꯀꯪꯖꯕ ꯑꯗꯨꯒꯨꯝꯕ ꯃꯥꯏꯗꯗꯤ ꯑꯩꯈꯣꯏꯒꯤ ꯀꯣꯟꯇꯣꯔꯁꯦ ꯌꯥꯝ ꯁꯤꯖꯤꯟꯅꯗꯕꯤꯗ ꯍꯥꯏꯂꯥꯏꯇꯔꯁꯦ ꯈꯔ ꯁꯨꯝ ꯁꯤꯖꯤꯟꯅꯕꯤꯕꯀꯣ꯫ ꯑꯩꯈꯣꯏꯒꯤ ꯈꯖꯤꯛꯇꯪ ꯉꯥꯜꯍꯟꯅꯤꯡꯕ ꯖꯒꯥꯗꯣ, ꯑꯗꯨꯒ ꯁꯨꯝ ꯍꯥꯏꯂꯥꯏꯇꯔ ꯈꯔ ꯈꯔ ꯁꯤꯖꯤꯟꯅꯔꯒ ꯁꯨꯝ ꯏꯜꯂ꯭ꯌꯨꯖꯟ ꯑꯃꯈꯛ ꯄꯤꯕꯤꯔꯝꯕ ꯌꯥꯏꯀꯣ꯫ ꯃꯦꯀꯞꯁꯦ ꯂꯣꯏꯁꯤꯜꯂꯛꯑꯦ ꯍꯧꯖꯤꯛ꯫ ꯃꯌꯥꯝ, ꯑꯩꯅ ꯍꯥꯏꯈꯤꯕꯁꯤꯡꯗꯣ I hope ꯃꯌꯥꯝ ꯒ꯭ꯌꯥꯟ ꯇꯥꯕꯤꯔꯝꯒꯅꯤ ꯍꯥꯏꯅ ꯈꯜꯂꯤ ꯃꯌꯥꯝ꯫ ꯑꯩꯁꯦ ꯌꯥꯝꯅ ꯐꯖꯅ ꯍꯦꯟꯅ ꯑꯦꯛꯁꯄ꯭ꯂꯦꯟ ꯇꯧꯕꯗꯣ ꯉꯝꯗꯗꯅ ꯇꯧꯕꯅꯤ꯫ ꯑꯗꯣ ꯃꯌꯥꯝ ꯚꯤꯗꯤꯑꯣꯁꯦ ꯁꯨꯝ ꯌꯦꯡꯕꯤꯌꯨ, ꯚꯤꯗꯤꯑꯣꯁꯦ ꯌꯦꯡꯉꯒ ꯁꯨꯝ ꯇꯧꯕꯤꯌꯨ꯫ ꯑꯩ ꯂꯤꯞ ꯂꯥꯏꯅꯔ ꯇꯧꯔ ꯂꯣꯏꯔ ꯃꯇꯨꯡꯗꯀꯣ, ꯍꯧꯖꯤꯛ ꯑꯩꯅ ꯀꯥꯖꯜꯗꯣ ꯄꯨꯔꯥ ꯃꯨꯕ ꯌꯦꯛꯁꯟꯕꯒꯤ ꯃꯍꯨꯠꯇ, ꯁꯤꯒꯤꯁꯦ ꯈꯔ ꯑꯩꯈꯣꯏꯒꯤ ꯕ꯭ꯔꯣꯟꯖꯤ ꯀꯂꯔꯅꯦꯕꯀꯣ, ꯑꯩꯈꯣꯏꯒꯤ ꯒꯣꯜꯗꯦꯟꯗꯩꯁꯨ ꯈꯖꯤꯛꯇꯪ ꯃꯝꯁꯤꯟꯕ ꯀꯂꯔ ꯑꯃ ꯂꯩꯇ꯭ꯔꯥ, ꯑꯗꯨꯒꯤꯗꯨꯅꯦꯕꯀꯣ꯫ ꯑꯗꯣ ꯍꯧꯖꯤꯛ ꯑꯩꯈꯣꯏꯒꯤ ꯚꯤꯗꯤꯑꯣ ꯀꯂꯔꯁꯦ ꯆꯦꯟꯖ ꯇꯧꯔꯤꯁꯦꯀꯣ꯫ ꯉꯥꯏꯍꯥꯛꯈꯛ ꯂꯥꯏꯠ ꯆꯠꯈꯤꯕ, ꯂꯥꯏꯠ ꯆꯠꯈꯤꯕꯗꯨꯒ ꯑꯩꯅ ꯔꯤꯡ ꯂꯥꯏꯠꯁꯦ ꯑꯣꯐ ꯇꯧꯕꯀꯣ, ꯏꯟꯚꯔꯇꯔꯁꯦ ꯂꯣꯏꯈꯤꯅꯤ ꯍꯥꯏꯅ꯫ ꯑꯗꯨꯅ ꯈꯖꯤꯛꯇꯪ ꯀꯩꯅꯣ ꯇꯧꯕꯅꯦꯕ, ꯑꯩꯈꯣꯏꯒꯤ ꯀꯩꯅꯣ ꯇꯧꯕꯗꯨꯒ ꯂꯥꯏꯠꯇꯨꯒ ꯈꯖꯤꯛꯇꯪ ꯀꯩꯅꯣ ꯑꯣꯏꯔꯦ꯫ ꯃꯌꯥꯝ ꯂꯤꯞꯁꯇꯤꯛ ꯀꯣ, ꯂꯤꯞꯁꯇꯤꯛꯀꯤꯗꯃꯛꯇ ꯑꯩ ꯁꯤ ꯀꯂꯔꯁꯦ ꯇꯩꯔꯦ, ꯈꯔ ꯔꯦꯗꯅꯦꯕꯀꯣ, ꯕ꯭ꯔꯥꯎꯅꯤꯁ ꯔꯦꯗꯅꯤ꯫ ꯑꯗꯣ ꯃꯌꯥꯝ ꯃꯦꯀꯞꯁꯦ ꯌꯦꯡꯉꯣ, ꯑꯍꯥꯟꯕꯒ ꯍꯧꯖꯤꯛꯀ ꯃꯥꯒꯤ ꯃꯥꯏꯁꯦ ꯌꯦꯡꯉꯣ, ꯌꯦꯡꯕ ꯃꯇꯝꯗ ꯃꯥꯏꯁꯦ ꯐꯨꯜꯂꯒ ꯑꯩꯈꯣꯏꯒꯤ ꯈꯔ, ꯃꯌꯥꯝ ꯁꯨꯝ ꯌꯦꯡꯉꯣ ꯚꯤꯗꯤꯑꯣꯁꯦ ꯃꯌꯥꯝ, ꯑꯩ ꯌꯥꯝ ꯉꯥꯡꯉꯗꯤ ꯁꯨꯝ ꯁꯣꯏꯔꯅꯦꯕꯀꯣ꯫ ꯑꯗꯨꯅꯤ ꯃꯌꯥꯝ ꯉꯁꯤ ꯑꯩꯒꯤ ꯃꯦꯀꯞ ꯂꯨꯛꯁꯦ ꯃꯌꯥꯝ꯫ ꯑꯗꯣ ꯃꯌꯥꯝ ꯑꯩꯒꯤ ꯚꯤꯗꯤꯑꯣꯁꯤ ꯌꯦꯡꯉꯒꯀꯣ ꯈꯖꯤꯛꯇꯪ ꯐꯥꯎꯕ ꯀꯥꯟꯅꯩ ꯍꯥꯏꯅ ꯈꯟꯕ ꯇꯥꯔꯒꯗꯤ ꯑꯩꯒꯤ ꯚꯤꯗꯤꯑꯣꯁꯤꯕꯨ ꯂꯥꯏꯛ ꯃꯆꯥ ꯑꯃ ꯅꯝꯕꯤꯔ ꯆꯠꯂꯨꯀꯣ꯫ ꯑꯗꯨꯒ ꯆꯦꯅꯦꯜ ꯑꯁꯤꯗ ꯑꯅꯧꯕ ꯆꯪꯕꯤꯔꯛꯄ ꯑꯣꯏꯔꯒꯅ ꯁꯕꯁꯀ꯭ꯔꯥꯏꯕ ꯇꯧꯕꯤꯌꯨ꯫ ꯑꯗꯣ ꯁꯣ ꯁꯣꯔꯤ ꯃꯌꯥꯝ, ꯑꯩ ꯕꯥꯊꯔꯨꯝꯒꯤ ꯊꯣꯡꯁꯦ ꯂꯣꯟꯁꯤꯜꯍꯧꯗ꯭ꯔꯦꯕꯀꯣ꯫ ꯑꯉꯥꯡꯅ ꯍꯥꯡꯗꯣꯛꯑꯝꯕꯅꯦꯕꯀꯣ ꯃꯦꯀꯞ ꯇꯧꯔꯤꯉꯩꯗ ꯑꯉꯥꯡ ꯆꯦꯟꯕ ꯀꯥꯏꯁꯦ꯫ ꯑꯗꯨꯅ ꯑꯩꯒꯤ ꯕꯥꯊꯔꯨꯝꯁꯦ ꯎꯔꯦ ꯃꯌꯥꯝ, ꯑꯗꯨꯒꯤꯗꯃꯛꯇ ꯑꯩꯉꯣꯟꯗ ꯉꯥꯛꯄꯤꯌꯨ꯫ ꯁꯤꯅꯤ ꯃꯌꯥꯝ꯫ ꯑꯗꯣ ꯂꯥꯁ ꯐꯥꯎ ꯚꯤꯗꯤꯑꯣꯁꯦ ꯌꯦꯡꯕꯤꯌꯨꯀꯣ ꯃꯌꯥꯝ, ꯌꯥꯝ ꯅꯣꯛꯅꯤꯡꯕ ꯄꯥꯔꯠ ꯌꯥꯎꯕꯅꯦꯕꯀꯣ꯫ ꯑꯩꯈꯣꯏꯒꯤ ꯕꯤꯍꯥꯏꯟ ꯗ ꯁꯤꯟꯀꯗꯣ ꯌꯦꯡꯕꯤꯌꯨ ꯃꯌꯥꯝ꯫ ꯃꯌꯥꯝ ꯃꯌꯥꯝ꯫